ꯏꯇꯩꯃ ꯂꯩꯇ꯭ꯔꯤꯕ ꯑꯍꯟꯁꯤꯒꯤ ꯃꯆꯥꯅꯨꯄꯤ ꯏꯆꯤꯟ ꯏꯅꯥꯎ ꯑꯅꯤ ꯈꯛꯇꯅꯤ. ꯏꯊꯛꯇ ꯏꯕꯨꯡ ꯑꯃ ꯂꯩ. ꯏꯕꯨꯡꯁꯤꯒꯤ ꯃꯆꯥꯅꯨꯄꯤ ꯑꯃꯁꯨ ꯂꯩꯔꯦ. ꯃꯥꯁꯨ ꯍꯧꯖꯤꯛ ꯆꯍꯤ 6 ꯍꯥꯏꯔꯦ. ꯏꯕꯨꯡꯁꯤꯒꯤ ꯅꯨꯄꯤꯁꯤꯁꯨ ꯑꯉꯥꯡꯁꯤꯅ ꯊꯥ 5 ꯍꯥꯏꯔꯛꯄ ꯁ꯭ꯋꯥꯏꯗꯒꯤ ꯑꯉꯥꯡꯁꯦ ꯍꯨꯟꯗꯣꯛꯑꯝꯃꯦ. ꯏꯃꯥꯁꯤꯅ ꯃꯁꯨꯁꯦ ꯌꯣꯛꯆꯔꯛꯄꯗꯒꯤ ꯉꯁꯤ ꯐꯥꯎꯕ ꯑꯗꯣ ꯇꯨꯝꯐꯝ ꯆꯥꯐꯝ ꯏꯃꯨꯡꯗ ꯂꯩꯔꯤꯕ ꯁꯦꯠꯂꯤ ꯆꯥꯔꯤꯕ ꯅꯥꯇꯩ ꯌꯥꯝꯅ ꯆꯥꯗꯦ. ꯌꯥꯝꯅ ꯋꯥꯔꯦ. ꯑꯉꯥꯡꯒꯤꯁꯨ ꯁꯨꯕ ꯅꯣꯝꯕ ꯉꯝꯗꯕꯅꯤꯅ ꯑꯉꯥꯡꯁꯦ ꯏꯃꯥꯗꯨꯅ ꯁꯦꯟꯅꯖꯕꯅꯤ. ꯏꯃꯥꯗꯨꯅ ꯁꯦꯟꯅꯕꯗꯣ ꯍꯧꯖꯤꯛ ꯏꯃꯥꯁꯨ ꯂꯩꯇ꯭ꯔꯦ. ꯑꯉꯥꯡꯁꯤꯗ ꯀꯃꯥꯏꯅ ꯂꯩꯍꯧꯗꯣꯏꯅꯣ? ꯃꯁꯨꯁꯦ ꯃꯤꯅꯤꯠ ꯑꯃꯐꯥꯎ ꯊꯥꯗꯣꯛꯇꯕꯅꯦ. ꯃꯃꯥ ꯃꯁꯛ ꯎꯍꯧꯗꯔꯦ ꯁꯨꯁꯦ ꯍꯥꯏꯗꯅ. ꯌꯥꯝꯅ ꯂꯥꯏꯕꯛ ꯊꯤꯕ ꯊꯧꯗꯣꯛꯅꯤ. ꯉꯁꯤ ꯐꯥꯎꯕꯗ ꯏꯃꯥꯅ ꯁꯤꯃ ꯁꯦꯠꯀꯦ ꯁꯤꯃ ꯆꯥꯒꯦ ꯍꯥꯏꯕꯁꯨ ꯅꯣꯡꯃꯇꯁꯨ ꯍꯥꯏꯔꯝꯗꯦ. ꯑꯩ ꯈꯛꯇꯒꯤ ꯏꯃꯥ ꯏꯄꯥ ꯈꯛꯇꯒꯤ ꯋꯥꯁꯨ ꯅꯠꯇꯦ. ꯂꯣꯏꯅꯃꯛꯀꯤ ꯑꯣꯏꯅ ꯔꯦꯂꯤꯁ ꯀꯦꯝꯗ ꯂꯩꯕ ꯍꯥꯏꯕꯁꯦ ꯅꯤꯡꯕ ꯀꯥꯏꯅ ꯂꯣꯏꯅꯃꯛ ꯁꯨꯐꯝ ꯅꯣꯝꯐꯝ ꯂꯩꯇꯕꯅꯤꯅ ꯃꯣꯏ ꯌꯥꯝꯅ ꯋꯥꯅ ꯈꯨꯗꯣꯡ ꯆꯥꯗꯕ ꯐꯤꯕꯝ ꯑꯃꯗ ꯂꯩꯅꯔꯤꯕ ꯉꯥꯛꯇꯅꯤ. ꯉꯁꯤ ꯑꯩꯒꯤ ꯏꯃꯥꯗ ꯊꯣꯛꯑꯦ, ꯍꯌꯦꯡꯅ ꯀꯅꯥꯒꯤꯗ ꯊꯣꯛꯀꯅꯤ ꯍꯥꯏꯕ ꯇꯝꯕ ꯉꯝꯗꯦ. ꯑꯗꯨꯅ ꯉꯁꯤ ꯊꯣꯛꯏꯕ ꯑꯁꯤꯒꯨꯝꯅ ꯍꯌꯦꯡ ꯃꯇꯨꯡꯗꯁꯨ ꯑꯃꯨꯛ ꯍꯟꯅ ꯊꯣꯛꯇꯅꯤꯡꯉꯥꯏꯒꯤ ꯂꯩꯉꯥꯛꯀꯤ ꯃꯄꯨꯅ ꯉꯁꯤꯒꯤ ꯁꯔꯀꯥꯔ ꯄꯥꯏꯕꯤꯔꯤꯕ ꯄꯥꯕꯨꯡ ꯕꯤꯔꯦꯟꯅ ꯔꯤꯂꯤꯐ ꯀꯦꯝꯗ ꯂꯩꯔꯤꯕ ꯏꯕꯨꯡ ꯏꯄꯥ ꯏꯆꯦ ꯏꯆꯟ ꯏꯃꯥꯁꯤꯡꯁꯤꯒꯤ ꯁꯦꯠꯅ ꯈꯥꯏꯅꯗꯅꯕ ꯁꯤꯟꯕꯤꯌꯨ ꯍꯥꯏꯗꯨꯅ ꯄꯥꯕꯨꯡ ꯕꯤꯔꯦꯟꯒꯤ ꯃꯐꯝꯗ ꯍꯥꯏꯖꯔꯤ. ꯉꯁꯤ ꯏꯃꯥꯅ ꯉꯁꯤ ꯊꯥꯗꯣꯛꯑꯒ ꯆꯠꯈꯤꯁꯦ ꯁꯦꯟ ꯊꯨꯝꯒꯤ ꯐꯤꯕꯝꯅ ꯅꯥꯇꯩ ꯆꯥꯅ ꯁꯨꯕ ꯅꯣꯝꯕ ꯉꯝꯗꯕꯗꯒꯤ ꯃꯩꯆꯥꯛ ꯃꯌꯥꯝꯗꯨꯅ ꯈꯥꯡꯕ ꯉꯝꯗꯗꯅ ꯀꯩꯗꯧꯔꯨꯕꯅꯣ? ꯑꯩꯒꯤ ꯏꯁꯥꯒꯤ ꯃꯤꯡ ꯑꯃꯨꯛꯇꯪ ꯑꯍꯥꯟꯕꯗ ꯑꯩ ꯍꯥꯏꯖꯒꯦ. ꯑꯩ ꯁꯗꯨ ꯌꯦꯡꯈꯣꯃꯥꯟꯗꯒꯤ ꯈꯥꯏꯗꯦ ꯃꯤꯀꯣ 2003ꯒꯤ ꯃꯦꯒꯤ ꯇꯥꯡ 3ꯗꯒꯤ ꯀꯣꯀꯤꯒꯤ ꯂꯥꯟꯁꯤꯗꯒꯤ ꯌꯨꯝ ꯃꯀꯩ ꯃꯩ ꯊꯥꯗꯣꯛꯄꯤꯕꯗꯒꯤ ꯑꯩꯁꯦ ꯁꯨꯃꯥꯏꯅ ꯆꯦꯜꯂꯛꯇꯅ ꯈꯨꯃꯟ ꯂꯝꯄꯥꯛꯇ ꯇꯥꯡ 10ꯗꯒꯤ ꯑꯩꯈꯣꯏ ꯕꯤꯕꯤꯇꯦ ꯍꯥꯎꯁ ꯁꯒꯨꯝꯕꯨꯡ ꯑꯁꯤꯗ ꯑꯩꯈꯣꯏ ꯑꯣꯛꯇꯣꯕꯔꯒꯤ ꯇꯥꯡ 10ꯗ ꯑꯩꯈꯣꯏ ꯁꯤꯗ ꯆꯪꯉꯛꯈꯤꯕꯅꯤ. ꯁꯤꯗꯩꯁꯤꯗ ꯑꯩꯈꯣꯏꯒꯤ ꯂꯥꯏꯕꯛ ꯊꯤꯕꯗꯒꯤ ꯑꯩꯈꯣꯏꯒꯤ ꯃꯤ 3 ꯂꯩꯖꯈꯤꯗ꯭ꯔꯦ. ꯂꯩꯈꯤꯗꯕꯁꯤ ꯑꯃꯅ ꯆꯥꯛ ꯊꯣꯡꯕꯗ ꯁꯤꯈꯤꯕꯅꯤ. ꯑꯃꯅ ꯂꯩꯈꯤꯗꯕ ꯑꯍꯟ ꯑꯅꯤꯁꯤ ꯃꯥꯒꯤ ꯇꯨꯝꯐꯝ ꯆꯥꯐꯝ ꯑꯃꯁꯨꯡ ꯌꯥꯝꯅ ꯅꯥꯇꯩ ꯆꯥꯗꯕꯗꯒꯤ ꯋꯥꯈꯜꯅ ꯇꯧꯗꯨꯅ ꯅꯥꯔꯒ ꯁꯤꯈꯤꯕꯅꯤ. ꯑꯗꯒꯤ ꯑꯗꯨꯒꯤ ꯃꯇꯨꯡꯁꯤꯗ ꯑꯩꯈꯣꯏ ꯁꯔꯀꯥꯔꯒꯤ ꯃꯥꯏꯀꯩꯗ ꯑꯩꯈꯣꯏꯒꯤ ꯑꯋꯥꯠ ꯑꯄꯥ ꯃꯌꯥꯝ ꯑꯃ ꯀꯌꯥ ꯑꯃ ꯍꯥꯏꯖꯈꯤꯕ ꯂꯩꯖꯈꯔꯦ. ꯑꯗꯨꯕꯨ ꯉꯁꯤꯐꯥꯎꯗ ꯑꯩꯈꯣꯏꯒꯤ ꯃꯇꯦꯡ ꯑꯩꯈꯣꯏꯅ ꯃꯈꯣꯏꯗ ꯇꯧꯈꯤꯕ ꯑꯋꯥꯠ ꯑꯄꯥ ꯃꯌꯥꯝꯁꯦ ꯉꯁꯤ ꯐꯥꯎꯕꯗ ꯀꯔꯤꯝ ꯄꯤꯕꯤꯗꯦ. ꯐꯃꯨꯡ ꯑꯃꯁꯨꯡ ꯇꯉꯥꯏ ꯐꯗꯅ ꯑꯗꯒꯤ ꯑꯩꯈꯣꯏꯒꯤ ಚಾನ ಥಕ್ನಬಾಗಿ ಮತಾಂಗ ಅಖೋಯಿ ಕರಿಮತ ಅಖೋಯಿನ ಹಾಯಿಸಿಬ ಡಿಮಾಂಡ್ಸಿಂಗ್ ಅಸು ಫಂಗನ್ಬ ಲೈಬಿತೆ ಅದುನ ngasi laibak thibadagi amuksu akhoi itayma ama ngasi si magi imungi machanupa aduna makhong tepa adagi moi anina khara sonjarabani adubu karigumma magi nungaitabagi problem mayamji tukandagi karidagi sum pot chai cholaga chaba khotpagi adagi imung manugi maintain taruktabi akhoina sumwari watai sabada tasengna isama khanggi hawi adugi magi leitabagi maram problem mayam duna ngasi asi sumaina aduna sumaina akhoi asi sarkagi maigaida akhoigi awatpa mayam si akhoi mamangda mayam thamjakhrabani akhoi sumaina mi si yamna akhoigi leiriba phibam sina akhoi mayam am sirakhini habeje sumaina sum akhoi si yamna sirakhibagi phibam da leirakhigani sirakhigani aduna akhoi gu mamangda sigiba si akhoi mi ama sigrakanda sarkarna lipali singtara biraga akhoi mi amabu hekta moina kari haiba tare aduna moigi loirabani haidana akhoi karim upay leitaba mamanga tawgiba mayam singsi sumaina akhoi mayamna akhoi lanjelaba akhoi mayam paisa khanaraga magi mathong maram tawgiba ngaktani